ꯍꯥꯏꯔꯤꯕ ꯗꯨꯋꯥ ꯑꯁꯤ ꯅꯨꯄꯤꯁꯨ ꯅꯨꯄꯥꯁꯨ ꯑꯉꯥꯡꯁꯨ ꯑꯍꯟꯁꯨ ꯄꯨꯝꯅꯃꯛ ꯁꯤꯖꯤꯟꯅꯕꯗ ꯑꯗꯨꯛꯀꯤ ꯃꯇꯤꯛ ꯀꯥꯟꯅꯒꯗꯕ ꯗꯨꯋꯥꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯀꯁꯔꯠ ꯇꯣꯔ ꯄꯔ ꯌꯥꯝꯅ ꯇꯣꯏꯅ ꯁꯣꯜꯂꯝꯕ, ꯌꯥꯝꯅ ꯇꯣꯏꯅ ꯅꯤꯔꯝꯕ, ꯑꯜꯂꯥꯍ ꯇꯕꯥꯔꯛ ꯋ ꯇꯥꯂꯥꯗ ꯅꯤꯔꯝꯕ ꯑꯗꯨꯒꯨꯝꯂꯕ ꯗꯨꯋꯥꯅꯦꯕ꯫ ꯑꯃꯁꯨꯡ ꯍꯥꯏꯔꯤꯕ ꯗꯨꯋꯥ ꯑꯁꯤ ꯀꯨꯔꯥꯟ ꯀꯔꯤꯝꯗ ꯃꯧꯖꯨꯗ ꯑꯣꯏꯔꯤꯕ ꯑꯗꯨꯒꯨꯝꯂꯕ ꯗꯨꯋꯥꯅꯦꯕ, ꯀꯨꯔꯥꯟ ꯀꯔꯤꯝꯗ ꯌꯥꯎꯔꯤꯕ ꯑꯗꯨꯒꯨꯝꯂꯕ ꯗꯨꯋꯥꯅꯦꯕ꯫ ꯀꯨꯔꯥꯟ ꯀꯔꯤꯝꯒꯤ ꯑꯌꯥꯠ ꯅꯝꯕꯔ 201, ꯁꯨꯔꯇꯨꯜ ꯕꯀꯔꯥ ꯍꯥꯏꯔꯤꯕ ꯑꯁꯤꯗ ꯌꯥꯎꯔꯒ ꯂꯩꯔꯤꯕꯅꯦꯕ ꯍꯥꯏꯔꯤꯕ ꯗꯨꯋꯥ ꯑꯁꯤ꯫ ꯗꯨꯋꯥ ꯑꯗꯨꯗꯤ ꯑꯁꯤꯅꯤ: "ربنا آتنا في الدنيا حسنة وفي الآخرة حسنة وقنا عذاب النار"꯫ ꯑꯃꯁꯨꯡ ꯍꯥꯏꯔꯤꯕ ꯗꯨꯋꯥ ꯑꯁꯤꯒꯤ ꯇꯔꯖꯃꯥꯗꯤ ꯀꯔꯤꯅꯣ ꯍꯥꯏꯕ ꯃꯇꯝꯗ, ꯑꯗꯨꯛꯀꯤ ꯃꯇꯤꯛ ꯄꯨꯛꯅꯤꯡ ꯅꯨꯡꯁꯤꯕ ꯑꯗꯨꯒꯨꯝꯂꯕ ꯇꯔꯖꯃꯥ ꯑꯃ ꯑꯣꯏꯒꯅꯦꯕ꯫ ꯍꯥꯏꯔꯤꯕ ꯑꯗꯨꯗꯤ ꯀꯔꯤꯅꯣ ꯍꯥꯏꯕ ꯃꯇꯝꯗ, "ربنا آتنا"، "ربنا", ꯑꯦ ꯑꯩꯈꯣꯏꯒꯤ ꯃꯄꯨ, "آتنا في الدنيا", ꯗꯨꯅꯤꯌꯥꯗꯁꯨ ꯑꯐꯕ ꯄꯤꯅꯕꯤꯌꯨ, "وفي الآخرة حسنة", ꯑꯃꯁꯨꯡ ꯑꯥꯈꯤꯔꯠꯇꯁꯨ ꯑꯐꯕ ꯄꯤꯅꯕꯤꯌꯨ, "وقنا عذاب النار", ꯑꯃꯁꯨꯡ ꯑꯩꯈꯣꯏ ꯈꯨꯗꯤꯡꯃꯛꯄꯨ ꯅꯍꯥꯛꯅ ꯇꯝꯊꯤꯔꯕ ꯑꯗꯨꯒꯨꯝꯂꯕ ꯖꯍꯟꯅꯝꯒꯤ ꯃꯩꯗꯒꯤ ꯀꯟꯕꯤꯌꯨ ꯍꯥꯏꯕ ꯗꯨꯅꯤꯌꯥ ꯑꯃꯁꯨꯡ ꯑꯥꯈꯤꯔꯠ ꯑꯅꯤꯃꯛꯀꯤ ꯗꯨꯋꯥꯅꯦꯕ ꯁꯤꯒꯤꯁꯤ꯫ ꯑꯃꯁꯨꯡ ꯍꯥꯏꯔꯤꯕ ꯗꯨꯋꯥ ꯑꯁꯤ, ꯍꯥꯏꯔꯤꯕ ꯚꯤꯗꯤꯑꯣ ꯑꯁꯤ ꯁꯤꯌꯥꯔ ꯇꯧꯁꯤ, ꯃꯤꯄꯨꯝ ꯈꯨꯗꯤꯡꯃꯛꯇ ꯈꯪꯍꯟꯁꯤ꯫ ꯑꯩ ꯈꯛꯇ ꯑꯐꯕ ꯑꯣꯏꯕꯅ ꯀꯔꯤꯁꯨ ꯀꯥꯟꯅꯔꯣꯏ꯫ ꯃꯤꯄꯨꯝ ꯈꯨꯗꯤꯡꯃꯛꯇ ꯑꯐꯕ ꯑꯣꯏꯍꯟꯅꯕ ꯍꯣꯠꯅꯁꯤ꯫ ꯑꯩꯈꯣꯏꯒꯤ ꯖꯤꯃꯥꯗꯤ ꯀꯔꯤꯅꯣ? ꯑꯩꯈꯣꯏꯒꯤ ꯏꯊꯛꯇ ꯖꯤꯃꯥꯗꯤ ꯑꯍꯥꯟꯕꯗ ꯑꯜꯂꯥꯍ ꯃꯄꯨ ꯃꯁꯛ ꯈꯪꯕ, ꯑꯃꯁꯨꯡ ꯑꯅꯤꯁꯨꯕꯗ ꯑꯜꯂꯥꯍꯅ ꯍꯥꯏꯕꯤꯔꯤꯕ ꯋꯥꯐꯝ ꯈꯨꯗꯤꯡꯃꯛꯇꯨ ꯅꯕꯤ ꯀꯔꯤꯝꯒꯤ ꯇꯔꯤꯀꯥꯗ ꯆꯠꯄ, ꯑꯃꯁꯨꯡ ꯑꯍꯨꯝꯁꯨꯕꯗ ꯃꯤꯄꯨꯝ ꯈꯨꯗꯤꯡꯃꯛꯇ ꯊꯨꯡꯍꯟꯕ꯫ ꯑꯩꯈꯣꯏ ꯈꯨꯗꯤꯡꯃꯛ ꯇꯧꯅꯕ ꯍꯣꯠꯅꯁꯤ, ꯏꯟꯁꯥ ꯑꯜꯂꯥꯍ꯫ ꯅꯍꯥꯛꯁꯨ ꯇꯧꯅꯕ ꯍꯣꯠꯅꯕꯤꯌꯨ꯫ ꯑꯩ ꯏꯁꯥꯃꯛꯁꯨ ꯍꯥꯏꯔꯤꯕ ꯗꯨꯋꯥ ꯑꯁꯤ ꯑꯗꯨꯛꯀꯤ ꯃꯇꯤꯛ ꯁꯣꯟꯖꯩ꯫ ꯑꯩꯈꯣꯏ ꯈꯨꯗꯤꯡꯃꯛ ꯇꯧꯃꯤꯟꯅꯁꯤ, ꯑꯐꯕ ꯑꯣꯏꯃꯤꯟꯅꯁꯤ, ꯑꯐꯕ ꯇꯧꯁꯤ, ꯍꯂꯥꯜ ꯑꯣꯏꯕ ꯇꯔꯤꯀꯥꯗ ꯄꯨꯟꯁꯤ ꯂꯦꯟꯁꯤ, ꯏꯟꯁꯥ ꯑꯜꯂꯥꯍ꯫